ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯅꯨꯃꯤꯠ 3ꯅꯤ ꯆꯠꯊꯔꯛꯄ ꯔꯥꯖ꯭ꯌ ꯊꯥꯛꯀꯤ 18ꯁꯨꯕ ꯀꯣꯝꯂꯥ ꯐꯦꯁꯇꯤꯚꯦꯜ ꯉꯁꯤ ꯂꯣꯏꯁꯤꯟꯈ꯭ꯔꯦ꯫ ꯐꯦꯁꯇꯤꯚꯦꯜ ꯑꯁꯤ ꯏꯪ 2017ꯇ ꯖꯣꯒ꯭ꯔꯥꯐꯤꯀꯦꯜ ꯏꯟꯗꯤꯀꯦꯁꯟ, GI tag ꯐꯪꯈ꯭ꯔꯕ ꯇꯃꯦꯡꯂꯣꯡꯒꯤ ꯀꯣꯝꯂꯥꯕꯨ ꯃꯤꯌꯥꯝꯅ ꯍꯦꯟꯅ ꯈꯪꯅꯅꯕ ꯑꯃꯗꯤ ꯀꯣꯝꯂꯥ ꯑꯁꯤꯕꯨ ꯊꯥꯔꯤꯕ ꯂꯧꯃꯤꯁꯤꯡꯕꯨ ꯄꯨꯛꯅꯤꯡ ꯊꯧꯒꯠꯄꯒꯤ ꯄꯥꯟꯗꯝꯗ ꯄꯥꯡꯊꯣꯛꯈꯤꯕꯅꯤ꯫ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯁꯀꯤ ꯃꯤꯅꯤ ꯁ꯭ꯇꯦꯗꯤꯌꯝꯗ ꯉꯁꯤ ꯐꯦꯁꯇꯤꯚꯦꯜ ꯑꯁꯤ ꯂꯣꯏꯁꯤꯟꯕꯒꯤ ꯊꯧꯔꯝ ꯄꯥꯡꯊꯣꯛꯈꯤ꯫ ꯊꯧꯔꯝ ꯑꯗꯨꯗ ꯋꯥ ꯉꯥꯡꯕꯗ ꯔꯥꯖ꯭ꯌꯒꯤ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯜꯅ ꯍꯥꯏ, ꯀꯣꯝꯂꯥ ꯊꯥꯔꯤꯕ ꯂꯧꯃꯤꯁꯤꯡꯅ ꯃꯇꯝꯒ ꯆꯨꯅꯔꯕ ꯇꯦꯛꯅꯣꯂꯣꯖꯤ ꯁꯤꯖꯤꯟꯅꯗꯨꯅ ꯀꯣꯝꯂꯥꯒꯤ ꯄꯣꯠꯊꯣꯛ ꯍꯦꯟꯅ ꯄꯨꯊꯣꯛꯅꯕ ꯍꯣꯠꯅꯕꯒꯤ ꯇꯉꯥꯏꯐꯗꯕ ꯂꯩꯔꯤ꯫ ꯖꯤꯂꯥ ꯑꯁꯤꯒꯤ ꯀꯣꯝꯂꯥ ꯊꯥꯔꯤꯕ ꯂꯧꯃꯤ 350ꯗ ꯃꯈꯣꯏꯅ ꯄꯨꯊꯣꯛꯂꯤꯕ ꯀꯣꯝꯂꯥ ꯑꯁꯤ ꯑꯣꯔꯒꯥꯅꯤꯛ ꯑꯣꯏ ꯍꯥꯏꯅ ꯃꯁꯛ ꯈꯪꯂꯦ꯫ ꯃꯍꯥꯛꯅ ꯍꯥꯏ, ꯁꯔꯀꯥꯔꯅ ꯆꯤꯡꯒꯤ ꯂꯝꯗ ꯑꯣꯔꯒꯥꯅꯤꯛꯀꯤ ꯑꯣꯏꯕ ꯀꯣꯝꯂꯥ ꯊꯥꯐꯝ ꯁꯦꯝꯒꯠꯂꯤ꯫ ꯃꯁꯤꯒꯤ ꯃꯅꯨꯡꯗ ꯇꯃꯦꯡꯂꯣꯡ ꯖꯤꯂꯥꯒꯤ ꯈꯨꯡꯒꯪ 38 ꯌꯥꯎꯔꯤ꯫ ꯑꯣꯄꯔꯦꯁꯟ ꯁꯗꯚꯥꯕꯅꯥꯒꯤ ꯃꯈꯥꯗ ꯏꯟꯗꯤꯌꯥꯟ ꯑꯥꯔꯃꯤꯅ ꯔꯥꯖ꯭ꯌꯒꯤ Department of Youth Affairs and Sportsꯀ ꯈꯨꯠꯁꯝꯅꯗꯨꯅ ꯈꯨꯃꯟ ꯂꯝꯄꯥꯛꯇ ꯄꯥꯡꯊꯣꯛꯂꯤꯕ Under 19 Red Shield Rising Star Hockey Tournament ꯂꯣꯏꯁꯤꯟꯕꯒꯤ ꯊꯧꯔꯝ ꯊꯥ ꯑꯁꯤꯒꯤ 21ꯗ ꯄꯥꯡꯊꯣꯛꯂꯒꯅꯤ꯫ ꯇꯣꯔꯅꯥꯃꯦꯟꯠ ꯑꯁꯤꯗ ꯃꯀꯣꯛ ꯊꯣꯡꯕ ꯃꯤꯂꯤꯇꯔꯤ ꯑꯣꯐꯤꯁꯥꯔꯁꯤꯡ, ꯑꯣꯂꯦꯝꯄꯤꯌꯥꯟꯁꯤꯡ ꯑꯃꯗꯤ ꯂꯝꯗꯝ ꯑꯁꯤꯒꯤ ꯁꯥꯟꯅ ꯈꯣꯠꯅꯕꯒꯤ ꯂꯝꯗ ꯃꯁꯛ ꯅꯥꯏꯔꯕ ꯃꯤꯑꯣꯏ ꯀꯌꯥꯅ ꯁꯔꯨꯛ ꯌꯥꯒꯗꯧꯔꯤ꯫ ꯅꯥꯀꯜ ꯑꯃꯔꯣꯝꯗ, ꯑꯁꯥꯝ ꯔꯥꯏꯐꯜꯁꯅ ꯁꯤꯟꯗꯨꯅ ꯆꯠꯊꯔꯤꯕ ꯃꯅꯤꯄꯨꯔꯒꯤ ꯃꯍꯩꯔꯣꯏꯁꯤꯡꯒꯤ ꯑꯣꯏꯕ ꯅꯦꯁꯅꯦꯜ ꯏꯟꯇꯤꯒ꯭ꯔꯦꯁꯟ ꯇꯨꯔꯅ ꯉꯁꯤ ꯀꯣꯜꯀꯇꯥꯗ ꯏꯁꯇꯔꯟ ꯀꯃꯥꯟꯒꯤ GOC ꯏꯟ ꯆꯤꯐ ꯑꯣꯏꯔꯤꯕ ꯂꯦꯐꯇꯦꯅꯦꯟꯠ ꯖꯦꯅꯔꯦꯜ ꯔꯥꯝꯆꯟꯗ꯭ꯔ ꯇꯤꯋꯥꯔꯤꯒ ꯎꯅꯗꯨꯅ ꯃꯍꯩꯔꯣꯏꯁꯤꯡꯒꯤ ꯄꯨꯛꯅꯤꯡ ꯊꯧꯒꯠꯄ ꯌꯥꯕ ꯋꯥꯔꯤ ꯀꯌꯥ ꯁꯥꯟꯅꯈ꯭ꯔꯦ꯫ ꯂꯣꯏꯅꯅ ꯋꯦꯁ ꯕꯦꯡꯒꯣꯜꯒꯤ ꯇꯣꯉꯥꯟ ꯇꯣꯉꯥꯟꯕ ꯃꯐꯝꯁꯤꯡꯗꯁꯨ ꯆꯠꯇꯨꯅ ꯂꯝꯗꯝ ꯑꯗꯨꯒꯤ ꯑꯣꯏꯔꯤꯕ ꯃꯑꯣꯡ ꯃꯇꯧꯁꯤꯡ ꯌꯦꯡꯈ꯭ꯔꯦ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯌꯣꯒꯅ ꯃꯥꯂꯦꯝꯗ ꯍꯛꯁꯦꯜꯒꯤ ꯑꯆꯨꯝꯕ ꯂꯝꯕꯤ ꯑꯃꯗ ꯄꯨꯔꯛꯄ ꯉꯝꯂꯦ꯫ ꯚꯥꯔꯠꯅ ꯀꯟꯅ ꯍꯣꯠꯅꯕꯗꯒꯤ ꯆꯍꯤ ꯈꯨꯗꯤꯡꯒꯤ ꯃꯥꯂꯦꯝꯒꯤ ꯌꯣꯒꯒꯤ ꯅꯨꯃꯤꯠ ꯍꯥꯏꯅ ꯖꯨꯟ 21ꯕꯨ ꯌꯨꯅꯥꯏꯇꯦꯗ ꯅꯦꯁꯟꯁꯅ ꯂꯥꯎꯊꯣꯛꯈ꯭ꯔꯦ꯫ ꯋꯥꯐꯝ ꯑꯁꯤ ꯄ꯭ꯔꯙꯥꯟ ꯃꯟꯇ꯭ꯔꯤꯅ ꯅꯩ ꯗꯤꯜꯂꯤꯗ ꯄꯥꯡꯊꯣꯛꯄ ꯃꯍꯧꯁꯥꯒꯤ ꯑꯣꯏꯕ ꯍꯤꯗꯥꯛꯀꯤ ꯃꯥꯂꯦꯝꯒꯤ ꯃꯤꯐꯝꯗ ꯐꯣꯡꯗꯣꯛꯈꯤꯕꯅꯤ꯫ ꯃꯍꯥꯛꯅ ꯍꯥꯏ, ꯍꯧꯖꯤꯛꯇꯤ ꯌꯣꯒ ꯍꯥꯏꯕꯁꯤ ꯃꯥꯂꯦꯝꯒꯤ ꯃꯐꯝ ꯁꯤꯟꯕ ꯊꯨꯡꯅ ꯈꯪꯅꯔꯦ꯫ ꯌꯣꯒꯅ ꯍꯛꯁꯦꯜꯒꯤ ꯐꯤꯕꯝꯗ ꯑꯆꯧꯕ ꯑꯍꯣꯡꯕ ꯑꯃ ꯄꯨꯔꯛꯄ ꯉꯝꯂꯦ ꯍꯥꯏꯕꯗꯨ ꯃꯤꯌꯥꯝꯅ ꯅꯤꯡꯊꯤꯅ ꯈꯪꯂꯦ꯫ ꯃꯍꯧꯁꯥꯒꯤ ꯄꯥꯝꯕꯩ ꯁꯤꯖꯤꯟꯅꯗꯨꯅ ꯍꯛꯁꯦꯜꯒꯤ ꯀꯥꯡꯂꯣꯟꯗ ꯐꯒꯠꯍꯟꯕ ꯍꯥꯏꯕꯁꯤ ꯌꯥꯝꯅꯃꯛ ꯃꯔꯨꯑꯣꯏꯕ ꯋꯥꯐꯝ ꯑꯃꯅꯤ꯫ ꯃꯁꯤꯃꯛ ꯇꯨꯡꯒꯤ ꯃꯤꯔꯣꯜꯒꯤꯗꯃꯛ ꯑꯩꯈꯣꯏꯅ ꯗꯥꯏꯇ ꯈꯪꯅ ꯍꯣꯠꯅꯔꯝꯒꯗꯕ ꯊꯕꯛ ꯑꯃꯅꯤ, ꯄ꯭ꯔꯙꯥꯟ ꯃꯟꯇ꯭ꯔꯤꯅ ꯍꯥꯏ꯫ आज दूसरी WHO Global Summit on Traditional Medicine का समापन दिन है। पिछले 3 दिनों में यहाँ पारंपरिक चिकित्सा के क्षेत्र से जुड़े दुनिया भर के एक्सपर्ट्स ने गंभीर और सार्थक चर्चा की है। मुझे खुशी है कि भारत इसके लिए एक मजबूत प्लेटफॉर्म का काम कर रहा है और इसमें WHO की भी सक्रिय भूमिका रही है। ꯕꯪꯒ꯭ꯂꯥꯗꯦꯁꯇ ꯅꯧꯍꯧꯅꯅ ꯍꯤꯡꯁꯥꯒꯤ ꯊꯧꯗꯣꯛꯁꯤꯡ ꯊꯣꯔꯛꯄꯗꯒꯤ ꯂꯩꯕꯥꯛ ꯑꯗꯨꯗ ꯁꯦꯀ꯭ꯌꯨꯔꯤꯇꯤꯒꯤ ꯑꯀꯟꯕ ꯆꯦꯛꯁꯤꯜ ꯊꯧꯔꯥꯡ ꯂꯧꯈꯠꯄ ꯍꯧꯈ꯭ꯔꯦ꯫ ꯂꯩꯕꯥꯛ ꯑꯗꯨꯒꯤ ꯀꯣꯅꯨꯡ ꯙꯥꯀꯥꯗ ꯉꯁꯤ ꯑꯌꯨꯛ ꯑꯉꯟꯕꯗ ꯏꯟꯀꯂꯥꯕ ꯃꯟꯆꯒꯤ ꯀꯟꯚꯤꯅꯔ ꯑꯣꯏꯔꯤꯕ ꯁꯔꯤꯐ ꯑꯣꯁꯃꯥꯟ ꯍꯥꯗꯤ ꯂꯩꯈꯤꯗꯕꯒ ꯃꯔꯤ ꯂꯩꯅꯅ ꯃꯤꯌꯥꯝꯅ ꯏꯔꯥꯡ ꯁꯥꯒꯠꯇꯨꯅ ꯕꯪꯒꯥꯂꯤ ꯀꯜꯆꯔꯦꯜ ꯑꯣꯔꯒꯅꯥꯏꯖꯦꯁꯟ ꯁꯥꯌꯥꯅꯣꯠꯀꯤ ꯕꯤꯜꯗꯤꯡ ꯊꯨꯒꯥꯏꯈꯤ ꯑꯃꯗꯤ ꯃꯩ ꯊꯥꯈꯤ꯫ ꯙꯥꯀꯥꯒꯤ ꯙꯟꯃꯣꯟꯗꯤ ꯑꯦꯔꯤꯌꯥꯗ ꯂꯩꯕ ꯏꯪ 1969ꯗ ꯂꯤꯡꯈꯠꯈꯤꯕ ꯕꯪꯒ꯭ꯂꯥꯗꯦꯁꯀꯤ ꯃꯃꯤꯡ ꯂꯩꯔꯕ ꯁꯥꯌꯥꯅꯣꯠ ꯁꯪꯁꯀ꯭ꯔꯤꯇꯤ ꯚꯕꯟ ꯕꯪꯒꯥꯂꯤꯒꯤ ꯅꯥꯠ ꯑꯃꯗꯤ ꯀꯂꯥ ꯌꯣꯛꯈꯠꯅꯕꯒꯤ ꯄꯥꯟꯗꯝꯗ ꯂꯩꯕ ꯕꯤꯜꯗꯤꯡ ꯑꯃꯅꯤ꯫ ꯊꯧꯗꯣꯛ ꯑꯗꯨꯗ ꯕꯤꯜꯗꯤꯡ ꯑꯁꯤ ꯑꯃꯥꯡ ꯑꯇꯥ ꯊꯣꯛꯈꯤ꯫ ꯅꯥꯀꯜ ꯑꯃꯗ ꯉꯔꯥꯡ ꯅꯨꯃꯤꯗꯥꯡ ꯂꯩꯕꯥꯛ ꯑꯗꯨꯒꯤ ꯃꯥꯏꯃꯦꯟꯁꯤꯡ ꯖꯤꯂꯥꯒꯤ ꯕꯥꯂꯨꯀꯥ ꯎꯄꯖꯤꯂꯥꯗ ꯍꯤꯟꯗꯨ ꯅꯨꯄꯥ ꯑꯃ ꯃꯤꯌꯥꯝꯅ ꯐꯨꯗꯨꯅ ꯍꯥꯠꯂꯕ ꯃꯇꯨꯡ ꯃꯩ ꯊꯥꯈꯤ꯫ ꯃꯤꯌꯥꯝꯅ ꯂꯩꯈꯤꯗ꯭ꯔꯕ ꯃꯤꯑꯣꯏ ꯑꯗꯨꯅ ꯏꯁꯂꯥꯝꯒꯤ ꯃꯥꯌꯣꯛꯇ ꯉꯥꯡꯍꯩꯗꯕ ꯋꯥꯉꯥꯡ ꯁꯉꯥꯡ ꯁꯤꯖꯤꯟꯅꯕꯒꯤ ꯃꯍꯥꯛꯄꯨ ꯍꯥꯠꯈꯤꯕꯅꯤ ꯍꯥꯏꯅ ꯃꯔꯥꯜ ꯁꯤꯈꯤ꯫ ꯉꯁꯤ ꯑꯌꯨꯛ ꯑꯉꯟꯕꯗ ꯆꯇꯣꯒ꯭ꯔꯥꯝꯗ ꯂꯩꯕ ꯚꯥꯔꯠꯀꯤ ꯑꯦꯁꯤꯁꯇꯦꯟ ꯍꯥꯏ ꯀꯃꯤꯁꯅꯔꯒꯤ ꯌꯨꯝꯗ ꯊꯣꯝꯖꯤꯜꯂꯛꯇꯨꯅ ꯑꯦꯇꯦꯛ ꯆꯠꯊꯈ꯭ꯔꯦ꯫ ꯄꯨꯂꯤꯁꯀꯤ ꯄꯥꯎꯅ ꯍꯥꯏ, ꯊꯧꯗꯣꯛ ꯑꯗꯨ ꯉꯁꯤ ꯑꯌꯨꯛ ꯑꯉꯟꯕꯗ ꯊꯣꯛꯈꯤꯕꯅꯤ꯫ ꯈꯣꯡꯖꯪ ꯆꯪꯁꯤꯜꯂꯤꯕꯁꯤꯡꯅ ꯑꯦꯁꯤꯁꯇꯦꯟ ꯍꯥꯏ ꯀꯃꯤꯁꯅꯔꯒꯤ ꯌꯨꯝꯒꯤ ꯑꯀꯣꯏꯕꯗ ꯊꯣꯝꯖꯤꯜꯂꯛꯈꯤ, ꯂꯣꯏꯅꯅ ꯅꯨꯡꯗꯨꯝ ꯆꯦꯛꯇꯨꯝꯅꯆꯤꯡꯕ ꯂꯪꯁꯤꯜꯂꯛꯄꯗꯒꯤ ꯑꯀꯥꯏ ꯑꯇꯣꯏ ꯀꯌꯥꯃꯔꯨꯝ ꯊꯣꯛꯈꯤ꯫ ꯈꯣꯡꯖꯪ ꯆꯪꯁꯤꯜꯂꯤꯕꯁꯤꯡꯒꯤ ꯈꯣꯡꯖꯪ ꯑꯗꯨ ꯍꯦꯟꯅ ꯀꯟꯁꯤꯜꯂꯛꯄꯗꯒꯤ ꯈꯣꯡꯖꯪ ꯆꯪꯁꯤꯜꯂꯤꯕꯁꯤꯡ ꯑꯗꯨ ꯇꯤꯌꯔ ꯒ꯭ꯌꯥꯁ ꯁꯦꯜ ꯀꯌꯥ ꯀꯥꯞꯇꯨꯅ ꯇꯥꯟꯈꯥꯏꯈꯤ꯫ ꯈꯣꯡꯖꯪ ꯆꯪꯁꯤꯜꯂꯤꯕꯁꯤꯡꯅ ꯉꯔꯥꯡꯁꯨ ꯙꯥꯀꯥꯗ ꯂꯩꯕ ꯃꯤꯗꯤꯌꯥ ꯍꯥꯎꯁꯀꯤ ꯑꯣꯐꯤꯁ ꯀꯌꯥ ꯊꯨꯒꯥꯏꯅꯕ ꯍꯣꯠꯅꯈꯤ꯫ ꯃꯐꯝ ꯑꯗꯨꯒꯤ ꯃꯔꯨꯑꯣꯏꯕ ꯃꯤꯗꯤꯌꯥ ꯍꯥꯎꯁꯁꯤꯡ ꯄ꯭ꯔꯣꯊꯣꯝ ꯑꯂꯣ ꯑꯃꯁꯨꯡ ꯗꯦꯂꯤ ꯁ꯭ꯇꯥꯔꯒꯤ ꯕꯤꯜꯗꯤꯡꯁꯤꯡ ꯑꯀꯥꯏ ꯑꯇꯣꯏ ꯊꯣꯛꯍꯟꯈꯤ꯫ ꯃꯔꯨꯑꯣꯏꯕ ꯆꯦ ꯆꯥꯡꯁꯤꯡ, ꯂꯥꯏꯔꯤꯛꯁꯤꯡ, ꯐꯔꯅꯤꯆꯔ ꯑꯃꯗꯤ ꯀꯝꯄ꯭ꯌꯨꯇꯔ ꯁꯦꯠ ꯌꯥꯎꯅ ꯑꯇꯩ ꯄꯣꯠꯂꯝ ꯀꯌꯥ ꯃꯩ ꯊꯥꯈꯤ꯫ ꯄꯥꯎ ꯂꯣꯏꯖꯔꯦ꯫